BJP ꯁꯦ ꯊꯤꯕꯣꯡ ꯃꯤꯇꯝꯕꯥꯜꯅꯦꯅ ꯍꯟꯖꯟ ꯂꯥꯎꯈ꯭ꯔꯕ ꯃꯌꯥꯝꯗꯣ ꯑꯃꯨꯛꯀ ꯍꯟꯅ ꯚꯣꯠ ꯀꯥꯅꯅꯕ ꯀꯔꯤ ꯇꯧꯁꯤꯒꯦ ꯕꯤꯍꯥꯔꯗ ꯂꯨꯄꯥ 10,000 ꯑꯦꯀꯥꯎꯟꯗ ꯍꯥꯞꯄ ꯑꯗꯨꯃꯥꯏꯅ ꯃꯅꯤꯄꯨꯔꯒꯤꯁꯨ ꯌꯥꯒꯗ꯭ꯔꯥ ꯀꯔꯤ ꯇꯧꯁꯤꯒꯦꯅ ꯈꯟꯅꯕꯅꯦ ꯃꯣꯏ ꯂꯥꯛꯏꯁꯦ ꯑꯩꯈꯣꯏ ꯍꯧꯖꯤꯛ 2023ꯒꯤ ꯃꯦꯒꯤ ꯇꯥꯡ 3ꯗꯒꯤ ꯃꯅꯤꯄꯨꯔꯁꯦ ꯄꯨꯔꯥ ꯃꯪꯉꯨꯗꯕ ꯃꯑꯣꯡꯗ ꯂꯩꯔꯕꯅꯦ ꯑꯩꯈꯣꯏ ꯍꯧꯖꯤꯛ ꯀꯥꯏꯐꯥꯎ ꯆꯠ ꯌꯥꯔꯤꯒꯦ ꯌꯦꯡꯉꯨꯅꯦ ꯄꯂꯦꯟꯗꯒꯤ ꯍꯦꯟꯅ ꯆꯠ ꯌꯥꯗ꯭ꯔꯦ ꯁꯣꯝꯗ ꯁꯦꯛꯃꯥꯏ ꯈꯤꯇꯪ ꯂꯥꯟꯈꯠꯈꯤꯕꯗ ꯌꯥꯗ꯭ꯔꯦ ꯍꯣꯒꯥꯛꯆꯥꯏ ꯏꯈꯥꯏꯗꯨꯗꯒꯤ ꯆꯠꯄ ꯌꯥꯗ꯭ꯔꯦ ꯑꯩꯗꯤ ꯄꯤꯁꯛ ꯄꯤꯛꯄ ꯖꯒꯥ ꯑꯃꯗ ꯑꯩꯈꯣꯏꯁꯦ ꯆꯐꯨ ꯑꯃꯗ ꯌꯣꯛꯑꯒ ꯊꯝꯕꯗꯧꯅ ꯊꯝꯃꯤꯅꯦ ꯀꯔꯤ ꯅꯨꯃꯤꯠꯇ ꯍꯥꯏꯋꯦ ꯆꯠꯄ ꯌꯥꯔꯛꯀꯗꯣꯏꯅꯣ ꯀꯔꯤ ꯅꯨꯃꯤꯠꯇ ꯆꯨꯔꯆꯥꯟꯄꯨꯔꯗ ꯃꯣꯔꯦꯗ ꯀꯥꯡꯄꯣꯛꯄꯤꯗ ꯆꯠꯄ ꯌꯥꯗꯣꯏꯅꯣꯁꯦ ꯑꯩꯈꯣꯏ ꯈꯪꯕ ꯅꯠꯇꯦ 2023ꯗꯒꯤ ꯆꯠꯊꯔꯛꯄ ꯋꯥꯔꯁꯦ ꯂꯣꯏꯁꯜꯂꯛꯄ ꯃꯇꯝꯗꯗꯤ ꯍꯌꯦꯡ ꯀꯅꯥꯅ ꯂꯣꯏꯁꯟꯗꯣꯏꯅꯣ ꯄꯣꯂꯤꯇꯤꯛꯁꯅ ꯂꯣꯏꯁꯟꯗꯣꯏꯅꯦꯕ ꯑꯩꯈꯣꯏꯅ ꯃꯤꯍꯨꯠ ꯊꯥꯒꯠꯈ꯭ꯔꯤꯕ ꯃꯤꯍꯨꯠꯇꯨꯅ ꯍꯌꯦꯡ ꯋꯥꯔꯤ ꯁꯥꯔꯒ ꯗꯤꯁꯤꯖꯟ ꯂꯧꯗꯣꯏꯅꯦꯕ ꯁꯦꯟꯇꯔꯗ ꯗꯦꯜꯂꯤꯗ ꯀꯩꯗ ꯋꯥꯔꯤ ꯁꯥꯔꯀꯥꯟꯗ ꯁꯤ ꯂꯩꯕꯥꯛꯀꯤ ꯁꯤ ꯇꯧꯔꯁꯤ ꯁꯤꯗ ꯌꯥꯅꯔꯁꯤ ꯍꯥꯏꯔꯒ ꯂꯧꯔꯛꯀꯅꯦꯕ ꯑꯗꯨꯅꯗꯤ ꯄꯣꯂꯤꯇꯤꯁꯤꯌꯥꯟ ꯍꯥꯏꯕꯁꯦ ꯑꯗꯨꯛꯀꯤ ꯃꯇꯤꯛ ꯃꯔꯨ ꯑꯣꯏ ꯍꯥꯏꯕꯅꯤ ꯋꯥꯔꯦꯞ ꯂꯧꯒꯗꯧꯕ ꯃꯤꯗꯨꯅ ꯂꯩꯕꯥꯛꯀꯤ ꯏꯁꯨꯁꯨ ꯈꯪꯗꯕ ꯂꯩꯕꯥꯛꯀꯤ ꯖꯤꯑꯣꯒ꯭ꯔꯥꯐꯤ ꯀꯗꯥꯏꯅꯣꯗꯨ ꯈꯪꯗ꯭ꯔꯕ ꯃꯅꯤꯄꯨꯔꯒꯤ ꯍꯤꯁꯇ꯭ꯔꯤ ꯈꯪꯗ꯭ꯔꯕ ꯄ꯭ꯔꯖꯥ ꯃꯌꯥꯝꯅ ꯀꯔꯤ ꯈꯜꯂꯤꯒꯦ ꯍꯥꯏꯁꯨ ꯈꯪꯗ꯭ꯔꯕ ꯃꯥꯅ ꯀꯔꯤ ꯋꯥꯔꯦꯞ ꯂꯧꯗꯣꯏꯅꯣ ꯑꯗꯩ ꯃꯥꯅ ꯃꯅꯤꯄꯨꯔꯒꯤ ꯄ꯭ꯔꯖꯥ ꯃꯌꯥꯝꯁꯦ ꯅꯨꯡꯁꯤꯗ꯭ꯔꯕ ꯀꯔꯤ ꯋꯥꯔꯦꯞ ꯂꯧꯔꯛꯀꯗꯣꯏꯅꯣ ꯑꯩꯈꯣꯏꯒꯤ ꯃꯤꯁꯦ ꯈꯟꯕ ꯃꯇꯝꯗ ꯄꯣꯂꯤꯇꯤꯁꯤꯌꯥꯟꯁꯦ ꯑꯩꯈꯣꯏ MLAꯁꯦ ꯈꯟꯕ ꯃꯇꯝꯗ ꯑꯩꯈꯣꯏꯅ ꯁꯤꯅ ꯐꯅꯤꯗꯣ ꯑꯩꯈꯣꯏ ꯈꯟꯖꯦ ꯍꯥꯏꯕꯅꯤ ꯃꯅꯤꯄꯨꯔꯒꯤ ꯏꯁꯨ ꯑꯗꯨꯛ ꯆꯥꯎꯕ ꯃꯌꯨꯝ ꯃꯀꯩ ꯊꯥꯗꯣꯛꯑꯒ ꯆꯦꯜꯂꯛꯑꯒ ꯂꯩꯔꯤꯕ ꯆꯨꯔꯆꯥꯟꯄꯨꯔꯗꯒꯤ ꯂꯥꯛꯄ ꯃꯣꯔꯦꯗꯒꯤ ꯂꯥꯛꯄ ꯃꯌꯥꯝ ꯑꯃ ꯍꯟꯕ ꯌꯥꯗꯗꯅ ꯁꯤꯗ ꯁꯨꯏꯁꯥꯏꯗ ꯇꯧꯕ ꯌꯥꯎꯁꯜꯂꯛꯑꯕ ꯃꯇꯝ ꯑꯩꯈꯣꯏꯅ ꯅꯦꯁꯅꯦꯜ ꯍꯥꯏꯋꯦꯗ ꯆꯠꯄ ꯐꯪꯗꯗꯅ ꯇꯥꯡꯅ ꯑꯦꯔꯣꯄ꯭ꯂꯦꯟ ꯇꯣꯡꯉ ꯆꯠꯂꯤꯕ ꯑꯩꯈꯣꯏ ꯂꯝꯁꯦ ꯄꯤꯛꯁꯟꯈ꯭ꯔꯕ ꯑꯩꯈꯣꯏ ꯍꯤꯁꯇ꯭ꯔꯤꯒ ꯂꯣꯏ ꯃꯥꯡꯈ꯭ꯔꯦꯕꯀꯣ ꯑꯩꯈꯣꯏꯒꯤ ꯐ꯭ꯌꯨꯆꯔ ꯂꯩꯔꯛꯇ꯭ꯔꯕ ꯃꯤꯅ ꯑꯩꯈꯣꯏꯁꯦ ꯎꯁꯤꯠꯇꯕꯗ ꯂꯣꯏꯔꯕ ꯁꯦꯟꯇ꯭ꯔꯦꯜ ꯂꯤꯗꯔ ꯃꯌꯥꯝꯁꯤꯅ ꯄ꯭ꯔꯥꯏꯝ ꯃꯤꯅꯤꯁꯇꯔ ꯑꯝꯇ ꯎꯅꯒꯦꯁꯦ 2023ꯗꯒꯤ ꯉꯁꯤꯐꯥꯎꯗ ꯂꯤꯗꯔ ꯑꯝꯇ ꯎꯅꯕ ꯐꯪꯗ꯭ꯔꯤꯕꯅꯦꯕꯀꯣ ꯇꯥꯟꯖꯥꯁꯤꯗ ꯑꯩꯈꯣꯏꯕꯨ ꯕꯤꯍꯥꯔ ꯚꯣꯠ ꯀꯥꯏ ꯀꯦꯛ ꯏꯟꯅꯕ ꯃꯇꯝꯂ ꯍꯥꯏꯕꯅꯤ ꯑꯩꯒꯤ ꯏꯃꯥ ꯂꯩꯕꯥꯛꯁꯦ ꯑꯩꯈꯣꯏꯅ ꯀꯟꯗꯣꯏꯅꯤ 2027ꯗ ꯑꯩꯈꯣꯏꯅ ꯊꯣꯛꯑꯒ ꯑꯩꯈꯣꯏꯅ ꯃꯥꯌꯣꯡ ꯌꯥꯔꯀꯥꯟꯗ ꯂꯩꯕꯥꯛ ꯀꯟꯅꯅꯕꯒꯤ ꯂꯩꯕꯥꯛꯁꯦ ꯍꯥꯟꯅꯒꯤ ꯅꯣꯔꯃꯦꯜꯁꯤꯗ ꯂꯥꯛꯅꯕ ꯑꯩꯈꯣꯏꯅ ꯍꯣꯠꯅꯒꯗꯣꯏꯅꯦꯕ ꯃꯔꯝꯗꯤ ꯍꯥꯟꯅ ꯂꯩꯔꯝꯃꯤ ꯃꯌꯥꯝꯁꯤꯗꯤ ꯂꯣꯏ ꯐ꯭ꯂꯣꯞ ꯆꯠꯈ꯭ꯔꯕꯅꯦꯕ ꯑꯣꯏꯔꯔꯣꯏꯗꯕ ꯃꯣꯏꯗ ꯑꯁꯥ ꯎꯗ꯭ꯔꯕꯅꯦꯕꯀꯣ ꯃꯁꯥ ꯍꯤꯡꯅꯕꯅꯤ ꯃꯣꯏꯅ ꯍꯧꯖꯤꯛ ꯇꯧꯔꯤꯁꯦ BJPꯁꯦ ꯍꯧꯖꯤꯛꯁꯦ ꯃꯐꯝ ꯈꯨꯗꯤꯡꯃꯛꯇ ꯄꯟꯅꯕ ꯁꯣꯟꯅꯕ ꯌꯥꯔꯛꯇ꯭ꯔꯦꯕ ꯃꯣꯏꯅ ꯀꯤꯔꯤꯁꯦ ꯃꯅꯤꯄꯨꯔ ꯀꯥꯏꯅꯦꯅ ꯀꯤꯕ ꯅꯠꯇꯦ ꯑꯩꯈꯣꯏ ꯐ꯭ꯌꯨꯆꯔꯒꯤ ꯀꯤꯕ ꯅꯠꯇꯦ ꯁꯔꯀꯥꯔꯁꯦ ꯁꯦꯝꯃꯔꯣꯏꯗ꯭ꯔꯥ ꯁꯔꯀꯥꯔ ꯁꯦꯝꯗ꯭ꯔꯒꯗꯤ 2027ꯒꯤ ꯚꯣꯠ ꯀꯃꯥꯏꯅ ꯊꯦꯡꯅꯗꯣꯏꯅꯣꯅ ꯚꯣꯠꯁꯤꯗ ꯀꯥꯅꯅꯕꯒꯤꯅꯦꯕ ꯂꯥꯛꯏꯁꯦ ꯃꯣꯏꯅ ꯊꯣꯝꯖꯤꯜꯂꯛꯏꯁꯦ ꯃꯅꯤꯄꯨꯔ ꯀꯟꯕ ꯅꯠꯇꯦꯕ ꯃꯣꯏꯅ ꯊꯣꯝꯖꯤꯜꯂꯛꯀꯗꯣꯏꯁꯦ BJPꯒꯤ ꯑꯩꯈꯣꯏꯅ ꯊꯤꯕꯣꯡ ꯃꯤꯇꯝꯕꯥꯜꯅꯦꯅ ꯍꯟꯖꯟ ꯂꯥꯎꯈ꯭ꯔꯕ ꯃꯌꯥꯝꯗꯣ ꯑꯃꯨꯛꯀ ꯍꯟꯅ ꯚꯣꯠ ꯀꯥꯅꯅꯕ ꯀꯔꯤ ꯇꯧꯁꯤꯒꯦ ꯕꯤꯍꯥꯔꯗ ꯂꯨꯄꯥ 10,000 ꯑꯦꯀꯥꯎꯟꯗ ꯍꯥꯞꯄ ꯑꯗꯨꯃꯥꯏꯅ ꯃꯅꯤꯄꯨꯔꯒꯤꯁꯨ ꯌꯥꯒꯗ꯭ꯔꯥ ꯀꯔꯤ ꯇꯧꯁꯤꯒꯦꯅ ꯈꯟꯅꯕꯅꯦ ꯃꯣꯏ ꯂꯥꯛꯏꯁꯦ